ꯃꯅꯤꯄꯨꯔꯤ ꯋꯥꯔꯤ ꯄꯥꯝꯕꯤ ꯆꯦꯅꯦꯜꯅ ꯇꯥꯕꯤꯔꯤꯕ ꯄꯨꯝꯅꯃꯛꯄꯨ ꯑꯃꯨꯛ ꯍꯟꯅ ꯇꯔꯥꯝꯅ ꯑꯣꯛꯆꯔꯤ꯫ ꯉꯁꯤ ꯑꯃꯨꯛ ꯃꯤꯌꯥꯝꯒꯤꯗꯃꯛ ꯗꯦꯚꯦꯂꯞ ꯇꯧꯕ ꯐꯨꯡꯒꯥꯋꯥꯔꯤ ꯑꯅꯤꯈꯛ ꯄꯨꯗꯨꯅ ꯂꯥꯛꯆꯔꯤ꯫ ꯑꯍꯥꯟꯕꯒꯤ ꯐꯨꯡꯒꯥꯋꯥꯔꯤ ꯑꯁꯤ ꯚꯥꯔꯠꯀꯤ ꯐꯨꯡꯒꯥꯋꯥꯔꯤꯅꯤ꯫ ꯃꯃꯤꯡꯅ ꯂꯥꯏꯕꯛ ꯐꯕ ꯅꯤꯡꯊꯧ ꯃꯆꯥꯅꯨꯄꯥ ꯍꯥꯏꯕꯁꯤꯅꯤ꯫ ꯃꯁꯤ ꯍꯥꯟꯅ ꯇꯥꯃꯤꯟꯅꯔꯁꯤ꯫ ꯃꯇꯝ ꯑꯃꯗ ꯅꯤꯡꯊꯧ ꯑꯃ ꯄꯥꯜꯂꯝꯃꯤ꯫ ꯃꯍꯥꯛꯀꯤ ꯅꯨꯄꯤ ꯑꯅꯤ ꯂꯩꯔꯝꯃꯤ꯫ ꯑꯗꯨꯕꯨ ꯃꯍꯥꯛꯀꯤ ꯃꯆꯥ ꯑꯃꯠꯇ ꯄꯣꯛꯂꯝꯗꯦ꯫ ꯁꯍꯔ ꯑꯁꯤꯗ ꯂꯥꯏꯔꯕ ꯕ꯭ꯔꯥꯍꯃꯟ ꯑꯃꯒꯤ ꯃꯁꯛ ꯃꯇꯧ ꯐꯖꯔꯕꯤ ꯃꯆꯥꯅꯨꯄꯤ ꯑꯃ ꯂꯩꯔꯝꯃꯤ꯫ ꯃꯍꯥꯛꯀꯤ ꯃꯃꯤꯡ ꯀꯟꯀꯥ ꯀꯧꯔꯝꯃꯤ꯫ ꯅꯤꯡꯊꯧꯅ ꯃꯍꯥꯛꯄꯨ ꯍꯔꯥꯎ ꯀꯨꯝꯍꯩ ꯑꯃꯗ ꯂꯥꯏꯁꯪꯗ ꯎꯔꯝꯃꯤ꯫ ꯃꯍꯥꯛꯀꯤ ꯐꯖꯕꯗꯨꯅ ꯅꯤꯡꯊꯧꯗꯣ ꯁꯨꯝꯍꯠꯂꯝꯃꯤ ꯑꯃꯁꯨꯡ ꯃꯍꯥꯛꯄꯨ ꯂꯨꯍꯣꯡꯗꯨꯅ ꯂꯧꯔꯝꯃꯤ꯫ ꯃꯇꯝ ꯈꯔ ꯂꯩꯔꯒ ꯅꯤꯡꯊꯧꯗꯣ ꯃꯥꯒꯤ ꯌꯦꯛꯅꯕꯁꯤꯡꯒ ꯂꯥꯟꯊꯦꯡꯅꯕ ꯆꯠꯂꯝꯃꯤ꯫ ꯃꯍꯥꯛꯅ ꯆꯠꯈ꯭ꯔꯤꯉꯩꯗ ꯅꯨꯄꯤ ꯏꯇꯣꯝ ꯇꯣꯝꯕꯤ ꯑꯗꯣ ꯂꯩꯕꯥꯛꯇꯨꯒꯤ ꯇꯨꯡꯒꯤ ꯅꯤꯡꯊꯧ ꯃꯆꯥ ꯑꯣꯏꯔꯒꯗꯕ ꯑꯉꯥꯡ ꯅꯨꯄꯥ ꯑꯃ ꯄꯣꯛꯂꯝꯃꯤ꯫ ꯃꯗꯣ ꯄꯣꯛꯄꯗ ꯂꯣꯅꯕꯤ ꯃꯆꯦ ꯑꯅꯤꯗꯨꯅ ꯀꯟꯀꯥꯕꯨ ꯌꯥꯝꯅ ꯀꯂꯛꯂꯝꯃꯤ꯫ ꯃꯈꯣꯏꯅ ꯑꯉꯥꯡ ꯑꯗꯨꯕꯨ ꯌꯥꯝꯅ ꯂꯥꯞꯄ ꯃꯐꯝ ꯑꯃꯗ ꯊꯥꯗꯣꯛꯎꯅꯕ ꯅꯨꯄꯤ ꯑꯃꯕꯨ ꯄꯩꯁꯥ ꯄꯤꯗꯨꯅ ꯅꯦꯛꯂꯝꯃꯤ꯫ ꯅꯨꯄꯤꯗꯣ ꯌꯥꯝꯅ ꯐꯕ ꯑꯃꯁꯨꯡ ꯃꯤꯅꯨꯡꯁꯤ ꯆꯥꯎꯕ ꯅꯨꯄꯤ ꯑꯃ ꯑꯣꯏꯕ ꯃꯔꯝꯅ ꯑꯉꯥꯡꯗꯣ ꯃꯟꯗꯤꯔꯒꯤ ꯂꯩꯀꯣꯜ ꯑꯃꯗ ꯊꯝꯂꯝꯃꯤ꯫ ꯇꯥꯟꯖꯥ ꯑꯁꯤꯗ ꯃꯤꯍꯧ ꯆꯥꯎꯕꯤ ꯂꯣꯅꯕꯤ ꯅꯨꯄꯤꯁꯤꯡꯗꯨꯅ ꯅꯤꯡꯊꯧꯗ ꯀꯟꯀꯥ ꯑꯁꯦ ꯑꯉꯥꯡ ꯄꯣꯛꯄꯒꯤ ꯃꯍꯨꯠꯇ ꯆꯦꯛꯇꯨꯝ ꯑꯃ ꯑꯣꯏꯅ ꯄꯣꯛꯑꯦ ꯍꯥꯏꯔꯝꯃꯤ꯫ ꯃꯗꯣ ꯇꯥꯕꯗ ꯁꯥꯎꯔꯕ ꯅꯤꯡꯊꯧꯗꯨꯅ ꯀꯟꯀꯥꯕꯨ ꯀꯣꯅꯨꯡꯗꯒꯤ ꯇꯥꯟꯊꯣꯛꯇꯨꯅ ꯕꯟꯗꯤ ꯑꯣꯏꯅ ꯊꯝꯅꯕ ꯌꯥꯊꯪ ꯇꯧꯔꯝꯃꯤ꯫ ꯇꯥꯂꯛ ꯑꯁꯤꯗ ꯃꯟꯗꯤꯔꯒꯤ ꯂꯩꯀꯣꯜꯗ ꯄꯨꯔꯣꯍꯤꯠꯅ ꯂꯩ ꯍꯦꯛꯄꯗ ꯄꯣꯛꯄꯗ ꯉꯥꯏꯔꯤꯕ ꯅꯤꯡꯊꯧ ꯃꯆꯥꯁꯦ ꯊꯦꯡꯅꯔꯝꯃꯤ꯫ ꯄꯨꯔꯣꯍꯤꯠꯇꯨꯒꯤ ꯃꯆꯥ ꯑꯃꯠꯇ ꯂꯩꯔꯝꯗꯦ꯫ ꯑꯗꯨꯅ ꯃꯍꯥꯛꯅ ꯑꯉꯥꯡ ꯑꯗꯣ ꯃꯌꯨꯝꯗ ꯌꯥꯝꯅ ꯍꯔꯥꯎꯅ ꯄꯨꯔꯝꯃꯤ꯫ ꯃꯈꯣꯏꯅ ꯑꯉꯥꯡ ꯑꯗꯨꯒꯤ ꯃꯃꯤꯡ ꯀꯟꯇꯤꯔꯕꯥ ꯀꯧꯔꯝꯃꯤ꯫ ꯄꯨꯔꯣꯍꯤꯠ ꯑꯃꯁꯨꯡ ꯃꯥꯒꯤ ꯅꯨꯄꯤꯅ ꯑꯉꯥꯡꯗꯣ ꯃꯈꯣꯏꯅ ꯍꯦꯛ ꯄꯣꯛꯆꯕ ꯃꯆꯥꯒꯨꯝꯅ ꯌꯣꯛꯂꯝꯃꯤ꯫ ꯏꯀꯨꯏ ꯀꯨꯏꯗꯅ ꯄꯨꯔꯣꯍꯤꯠꯇꯨꯁꯨ ꯃꯥꯒꯤ ꯑꯁꯦꯡꯕ ꯃꯆꯥ ꯑꯃꯁꯨ ꯐꯪꯖꯔꯝꯃꯤ꯫ ꯑꯉꯥꯡ ꯑꯅꯤ ꯑꯗꯣ ꯅꯣꯡꯃ ꯅꯣꯡꯃꯒꯤ ꯆꯥꯎꯈꯠꯂꯛꯂꯝꯃꯤ ꯑꯃꯁꯨꯡ ꯃꯆꯤꯟ ꯃꯅꯥꯎ ꯄꯣꯛꯃꯤꯟꯅꯕꯒꯨꯝꯅ ꯌꯥꯝꯅ ꯅꯨꯡꯁꯤ ꯆꯥꯟꯅꯅ ꯂꯣꯏꯅꯔꯝꯃꯤ꯫ ꯃꯈꯣꯏꯅ ꯄꯥꯈꯪ ꯐꯥꯔꯛꯂꯕꯗ ꯄꯨꯔꯣꯍꯤꯠ ꯑꯗꯨꯅ ꯀꯟꯇꯤꯔꯕꯥꯗ ꯃꯍꯥꯛ ꯄꯣꯛꯄꯒꯤ ꯑꯆꯨꯝꯕ ꯋꯥꯔꯤ ꯑꯗꯣ ꯂꯤꯔꯝꯃꯤ꯫ ꯅꯤꯡꯊꯧ ꯃꯆꯥꯅꯨꯄꯥ ꯑꯗꯨꯅ ꯃꯍꯥꯔꯥꯅꯤꯁꯤꯡꯗꯨꯗ ꯄꯔꯥ ꯑꯃ ꯇꯝꯕꯤꯕ ꯄꯥꯝꯂꯝꯃꯤ꯫ ꯃꯍꯥꯛꯅ ꯑꯉꯥꯡ ꯑꯣꯏꯔꯤꯉꯩꯗ ꯄꯨꯔꯣꯍꯤꯠ ꯑꯗꯨꯅ ꯎꯒꯤ ꯁꯒꯣꯜ ꯑꯃꯒ ꯋꯥꯒꯤ ꯁꯥꯃꯨ ꯑꯃꯒ ꯁꯥꯟꯅꯅꯅꯕ ꯄꯤꯔꯝꯃꯤ꯫ ꯅꯣꯡꯃ ꯃꯍꯥꯛꯅ ꯀꯣꯅꯨꯡꯒꯤ ꯂꯩꯁꯥꯕꯤꯁꯤꯡꯅ ꯏꯁꯤꯡ ꯁꯣꯛꯄ ꯂꯥꯛꯄꯗ ꯃꯍꯥꯛꯀꯤ ꯁꯥꯟꯅꯄꯣꯠ ꯑꯅꯤ ꯑꯗꯣ ꯏꯁꯤꯡ ꯁꯣꯛꯐꯝ ꯒꯨꯍꯥꯗ ꯊꯥꯗꯔꯝꯃꯤ ꯑꯃꯁꯨꯡ ꯒꯨꯍꯥꯗꯒꯤ ꯏꯁꯤꯡꯗꯣ ꯊꯛꯎ ꯍꯥꯏꯔꯝꯃꯤ꯫ ꯃꯗꯣ ꯇꯥꯕꯗ ꯂꯩꯁꯥꯕꯤꯁꯤꯡꯗꯣ ꯅꯣꯛꯂꯝꯃꯤ꯫ ꯅꯤꯡꯊꯧ ꯃꯆꯥꯅꯨꯄꯥ ꯑꯗꯨꯅ ꯃꯈꯣꯏꯅ ꯅꯣꯛꯄꯗꯨꯗ ꯍꯥꯏꯔꯝꯃꯤ, ꯅꯤꯡꯊꯧꯒꯤ ꯃꯍꯥꯔꯥꯅꯤ ꯑꯃꯅ ꯑꯉꯥꯡ ꯄꯣꯛꯄꯒꯤ ꯃꯍꯨꯠꯇ ꯆꯦꯛꯇꯨꯝ ꯑꯣꯏꯅ ꯄꯣꯛꯂꯕꯗꯤ ꯎꯒꯤ ꯁꯒꯣꯜ ꯑꯃꯁꯨꯡ ꯋꯥꯒꯤ ꯁꯥꯃꯨꯁꯨ ꯒꯨꯍꯥꯗꯒꯤ ꯏꯁꯤꯡ ꯊꯛꯄ ꯁꯣꯏꯗꯅ ꯉꯝꯐꯝ ꯊꯣꯛꯏ, ꯁꯣꯏꯗꯅ ꯉꯝꯒꯅꯤ꯫ ꯂꯩꯁꯥꯕꯤꯁꯤꯡ ꯑꯗꯨꯅ ꯋꯥ ꯑꯗꯣ ꯃꯍꯥꯔꯥꯅꯤꯗ ꯇꯝꯂꯝꯃꯤ꯫ ꯃꯗꯣ ꯇꯥꯕꯗ ꯃꯍꯥꯔꯥꯅꯤꯁꯤꯡ ꯑꯗꯣ ꯆꯤꯡꯅꯕ ꯄꯣꯛꯂꯝꯃꯤ꯫ ꯃꯈꯣꯏꯅ ꯂꯣꯟꯅ ꯅꯨꯄꯥ ꯃꯆꯥ ꯑꯅꯤꯗꯨꯕꯨ ꯍꯥꯠꯇꯣꯛꯅꯅꯕ ꯒꯨꯟꯗꯥ ꯈꯔꯗ ꯄꯩꯁꯥ ꯄꯤꯗꯨꯅ ꯅꯦꯛꯂꯝꯃꯤ꯫ ꯒꯨꯟꯗꯥꯁꯤꯡ ꯑꯗꯨꯅ ꯅꯤꯡꯊꯧ ꯃꯆꯥꯅꯨꯄꯥ ꯑꯃꯁꯨꯡ ꯄꯨꯔꯣꯍꯤꯠꯀꯤ ꯃꯆꯥ ꯑꯗꯨꯕు ꯐꯥꯔꯝꯃꯤ꯫ ꯃꯈꯣꯏꯅ ꯅꯨꯄꯥ ꯃꯆꯥ ꯑꯅꯤ ꯑꯗꯣ ꯁꯍꯔꯒꯤ ꯆꯤꯗꯥꯏꯗ ꯊꯥꯗꯣꯛꯂꯝꯃꯤ꯫ ꯑꯗꯨꯝ ꯑꯣꯏꯅꯃꯛ ꯃꯈꯣꯏꯅ ꯅꯨꯄꯥ ꯃꯆꯥ ꯑꯅꯤꯗꯨꯕꯨ ꯍꯥꯠꯂꯒ ꯄꯨꯔꯛꯄꯗꯤ ꯇꯧꯔꯝꯗꯦ꯫ ꯃꯈꯣꯏꯅ ꯁꯨꯞꯅꯒꯤ ꯊꯥꯗꯣꯛꯂꯝꯂꯒ ꯃꯍꯥꯔꯥꯅꯤꯗꯗꯤ ꯃꯈꯣꯏ ꯑꯅꯤꯃꯛ ꯍꯥꯠꯇꯣꯛꯂꯝꯂꯦ ꯍꯥꯏꯅ ꯇꯝꯂꯝꯃꯤ꯫ ꯅꯤꯡꯊꯧ ꯃꯆꯥꯅꯨꯄꯥ ꯑꯃꯁꯨꯡ ꯄꯨꯔꯣꯍꯤꯠꯀꯤ ꯃꯆꯥꯅꯨꯄꯥ ꯑꯗꯣ ꯊꯥꯗꯣꯛꯄꯤꯔꯝꯂꯕ ꯃꯇꯨꯡꯗ ꯃꯈꯣꯏꯅ ꯃꯊꯪꯒꯤ ꯁꯍꯔ ꯑꯃꯗ ꯌꯧꯗ꯭ꯔꯤ ꯐꯥꯎꯕ ꯆꯠꯂꯝꯃꯤ꯫ ꯁꯍꯔ ꯑꯗꯨꯒꯤ ꯅꯤꯡꯊꯧ ꯃꯆꯥꯅꯨꯄꯤꯅ ꯃꯍꯥꯛꯅ ꯁꯤꯖꯤꯟꯅꯔꯕ ꯃꯅꯝ ꯅꯨꯡꯁꯤꯕ ꯄꯥꯎꯗꯔꯈꯔ ꯗꯨꯀꯥꯟꯗꯥꯔ ꯑꯃꯗ ꯄꯤꯔꯝꯃꯤ ꯑꯗꯨꯒ ꯍꯥꯏꯔꯝꯃꯤ, ꯀꯅꯥꯒꯨꯝꯕ ꯑꯃꯅ ꯄꯥꯎꯗꯔ ꯑꯁꯤ ꯅꯨꯄꯤꯁꯤꯡꯅ ꯁꯤꯖꯤꯟꯅꯔꯕ ꯄꯥꯎꯗꯔꯅꯤ ꯍꯥꯏꯅ ꯈꯪꯕ ꯉꯝꯂꯕ ꯅꯨꯄꯥ ꯑꯗꯨꯒ ꯃꯍꯥꯛ ꯁꯣꯏꯗꯅ ꯂꯨꯍꯣꯡꯒꯅꯤ꯫ ꯅꯤꯡꯊꯧ ꯃꯆꯥꯅꯨꯄꯥ ꯑꯃꯁꯨꯡ ꯃꯍꯥꯛꯀꯤ ꯃꯅꯥꯎꯅꯨꯄꯥ ꯑꯗꯨꯅ ꯃꯅꯝ ꯅꯨꯡꯁꯤꯕ ꯄꯥꯎꯗꯔ ꯈꯔ ꯄꯥꯝꯂꯝꯃꯤ꯫ ꯃꯔꯝ ꯑꯗꯨꯅ ꯃꯈꯣꯏꯅ ꯗꯨꯀꯥꯟ ꯑꯃꯗ ꯄꯥꯎꯗꯔ ꯊꯤꯕ ꯂꯥꯛꯂꯝꯃꯤ꯫ ꯗꯨꯀꯥꯟ ꯑꯗꯨꯒꯤ ꯗꯨꯀꯥꯟꯗꯥꯔ ꯑꯗꯨꯅ ꯅꯤꯡꯊꯧ ꯃꯆꯥꯅꯨꯄꯤꯅ ꯄꯤꯔꯝꯕ ꯄꯥꯎꯗꯔ ꯑꯗꯣ ꯄꯤꯔꯝꯃꯤ꯫ ꯅꯤꯡꯊꯧ ꯃꯆꯥꯅꯨꯄꯥ ꯑꯗꯨꯅ ꯈꯨꯗꯛꯇ ꯍꯥꯏꯔꯝꯃꯤ,
ꯃꯁꯤꯗꯤ ꯅꯨꯄꯤ ꯈꯔꯅ ꯍꯥꯟꯅ ꯁꯤꯖꯤꯟꯅꯔꯝꯕ ꯄꯥꯎꯗꯔꯅꯤ, ꯃꯁꯤ ꯅꯠꯇꯕ ꯑꯇꯣꯞꯄ ꯁꯤꯖꯤꯟꯅꯗꯕ ꯄꯥꯎꯗꯔ ꯄꯥꯝꯃꯤ꯫ ꯗꯨꯀꯥꯟꯗꯥꯔ ꯑꯗꯨꯅ ꯃꯈꯣꯏꯗ ꯃꯅꯨꯡꯗꯒꯤ ꯂꯧꯊꯣꯛꯎꯅꯅꯕ ꯉꯥꯏꯍꯥꯛꯇꯪ ꯉꯥꯏꯅꯅꯕ ꯍꯥꯏꯔꯝꯂꯒ ꯃꯍꯥꯛꯅ ꯃꯅꯤꯡ ꯊꯣꯡ ꯐꯥꯎꯔꯒ ꯀꯣꯅꯨꯡ ꯇꯥꯟꯅ ꯆꯦꯜꯂꯝꯃꯤ꯫ ꯃꯍꯥꯛꯅ ꯅꯤꯡꯊꯧꯗ ꯋꯥꯐꯝ ꯑꯗꯣ ꯇꯝꯂꯝꯃꯤ꯫ ꯅꯤꯡꯊꯧꯅ ꯅꯨꯄꯥ ꯑꯅꯤ ꯑꯗꯨꯕꯨ ꯀꯣꯅꯨꯡꯗ ꯂꯥꯛꯅꯕ ꯍꯥꯏꯔꯝꯃꯤ꯫ ꯑꯗꯨꯗꯒꯤ ꯅꯤꯡꯊꯧꯅ ꯃꯆꯥꯅꯨꯄꯤꯗꯨꯕꯨ ꯅꯤꯡꯊꯧ ꯃꯆꯥꯅꯨꯄꯥꯗꯨꯗ ꯂꯨꯍꯣꯡꯅꯅꯕ ꯑꯌꯥꯕ ꯄꯤꯔꯝꯃꯤ꯫ ꯅꯤꯡꯊꯧ ꯃꯆꯥꯅꯨꯄꯥ ꯑꯗꯨꯅ ꯅꯤꯡꯊꯧꯗ ꯍꯥꯏꯔꯝꯃꯤ, ꯑꯩꯒꯤ ꯏꯅꯥꯎꯅꯨꯄꯥ ꯑꯁꯤꯒꯤ ꯃꯇꯤꯛ ꯆꯥꯕ ꯀꯩꯅ꯭ꯌꯥ ꯐꯪꯗ꯭ꯔꯤꯕ ꯃꯈꯩꯗꯤ ꯑꯩꯍꯥꯛ ꯂꯨꯍꯣꯡꯕ ꯉꯝꯈꯤꯔꯣꯏ꯫ ꯃꯗꯨ ꯇꯥꯕꯗꯒꯤ ꯃꯟꯇ꯭ꯔꯤꯒꯤ ꯃꯆꯥꯅꯨꯄꯤ ꯑꯗꯣ ꯄꯨꯔꯣꯍꯤꯠꯀꯤ ꯃꯆꯥꯅꯨꯄꯥꯗꯨꯗ ꯂꯨꯍꯣꯡꯅꯅꯕꯒꯤ ꯑꯌꯥꯕꯁꯨ ꯄꯤꯔꯝꯃꯤ꯫ ꯑꯅꯤꯃꯛꯀꯤ ꯂꯨꯍꯣꯡꯕꯗꯣ ꯌꯥꯝꯅ ꯆꯥꯎꯅ ꯄꯥꯡꯊꯣꯛꯂꯝꯃꯤ꯫ ꯃꯈꯣꯏꯅ ꯃꯈꯣꯏꯒꯤ ꯅꯨꯄꯤꯁꯤꯡ ꯑꯗꯣ ꯄꯨꯔꯗꯨꯅ ꯂꯝ ꯀꯣꯏꯕ ꯍꯧꯔꯝꯃꯤ꯫ ꯃꯈꯣꯏꯅ ꯑꯇꯣꯞꯄ ꯁꯍꯔ ꯑꯃꯗ ꯊꯨꯡꯂꯝꯃꯤ꯫ ꯑꯁꯨꯝꯅ ꯅꯤꯡꯊꯧ ꯃꯆꯥꯅꯨꯄꯥ ꯀꯟꯇꯤꯔꯚꯥꯅ ꯃꯅꯥꯎꯅꯨꯄꯥ ꯑꯃꯗꯤ ꯃꯍꯥꯛꯀꯤ ꯁꯨꯝꯍꯟꯅꯤꯡꯉꯥꯏ ꯑꯣꯏꯔꯕ ꯐꯖꯔꯕꯤ ꯀꯩꯅ꯭ꯌꯥ ꯑꯅꯤ ꯑꯗꯨꯒ ꯂꯣꯏꯅꯅ ꯃꯄꯥꯒꯤ ꯁꯍꯔꯗ ꯑꯃꯨꯛ ꯍꯟꯅ ꯍꯜꯂꯛꯂꯝꯃꯤ ꯑꯃꯁꯨꯡ ꯍꯧꯈꯤꯕ ꯋꯥꯔꯤ ꯄꯨꯝꯕꯗꯣ ꯆꯤꯊꯗꯅ ꯂꯤꯔꯝꯃꯤ꯫ ꯃꯗꯣ ꯇꯥꯕꯗ ꯅꯤꯡꯊꯧꯗꯣ ꯌꯥꯝꯅ ꯅꯨꯡꯉꯥꯏꯔꯝꯃꯤ ꯑꯗꯨꯒ ꯁꯥꯎꯁꯨ ꯁꯥꯎꯔꯝꯃꯤ꯫ ꯃꯃꯥ ꯀꯅꯤꯀꯥꯗꯣ ꯀꯩꯁꯨꯝꯁꯪꯗꯒꯤ ꯊꯥꯗꯣꯛꯂꯝꯃꯤ꯫ ꯃꯍꯥꯛꯅ ꯃꯁꯛ ꯃꯇꯧ ꯐꯖꯔꯕ ꯃꯆꯥꯅꯨꯄꯥꯗꯨꯒꯤ ꯃꯃꯥꯡꯗ ꯅꯨꯡꯉꯥꯏꯕꯒꯤ ꯄꯤ ꯇꯥꯔꯝꯃꯤ꯫ ꯃꯆꯥ ꯐꯪꯕꯗ ꯆꯥꯎꯊꯣꯛꯆꯔꯕ ꯑꯍꯜ ꯑꯣꯏꯔꯕ ꯅꯤꯡꯊꯧ ꯑꯗꯨꯅ ꯃꯥꯒꯤ ꯁꯤꯡꯍꯥꯁꯟꯗ ꯃꯆꯥꯅꯨꯄꯥꯗꯨꯕꯨ ꯐꯝꯍꯜꯂꯝꯃꯤ ꯑꯃꯁꯨꯡ ꯂꯩꯕꯥꯛꯇꯨꯒꯤ ꯂꯩꯉꯥꯛ ꯁꯥꯁꯟꯗꯣ ꯁꯤꯟꯅꯔꯝꯃꯤ꯫ ꯐꯠꯇ꯭ꯔꯕ ꯃꯍꯥꯔꯥꯅꯤꯁꯤꯡ ꯑꯗꯣ ꯂꯩꯕꯥꯛꯇꯨꯗꯒꯤ ꯇꯥꯟꯊꯣꯛꯇꯨꯅ ꯂꯣꯏ ꯊꯥꯗꯣꯛꯈꯤꯔꯝꯃꯤ꯫ ꯍꯧꯖꯤꯛ ꯑꯃꯨꯛ ꯑꯅꯤ ꯁꯨꯔꯛꯄꯗ ꯕꯪꯒ꯭ꯂꯥꯗꯦꯁꯀꯤ ꯐꯨꯡꯒꯥꯋꯥꯔꯤ ꯑꯃ ꯑꯃꯨꯛ ꯂꯤꯖꯔꯤ꯫ ꯐꯨꯡꯒꯥꯋꯥꯔꯤ ꯑꯁꯤꯒꯤ ꯃꯃꯤꯡꯅ ꯁꯦꯟꯗ꯭ꯔꯥꯡ ꯑꯃꯁꯨꯡ ꯅꯤꯡꯊꯧ ꯍꯥꯏꯔꯤꯕ ꯐꯨꯡꯒꯥꯋꯥꯔꯤ ꯑꯁꯤꯅꯤ꯫ ꯃꯁꯤ ꯑꯃꯨꯛ ꯇꯥꯃꯤꯟꯅꯔꯁꯤ꯫ ꯅꯤꯡꯊꯧꯒꯤ ꯀꯣꯅꯨꯡꯒꯤ ꯅꯥꯀꯟꯗ ꯍꯧꯔꯤꯕ ꯍꯩꯅꯧ ꯄꯥꯝꯕꯤꯒꯤ ꯃꯁꯥꯁꯤꯡ ꯑꯗꯨꯅ ꯑꯌꯥꯝꯕ ꯃꯇꯝꯗ ꯀꯣꯅꯨꯡꯒꯤ ꯐꯛꯂꯥꯡꯗ ꯊꯦꯡꯂꯝꯃꯤ꯫ ꯄꯥꯝꯕꯤꯗꯨꯒꯤ ꯃꯁꯥ ꯑꯃꯗ ꯁꯦꯟꯗ꯭ꯔꯥꯡ ꯑꯃ ꯃꯀꯣꯜ ꯁꯥꯔꯝꯃꯤ꯫ ꯅꯤꯡꯊꯧ ꯑꯃꯁꯨꯡ ꯃꯍꯥꯔꯥꯅꯤꯅ ꯀꯣꯅꯨꯡꯒꯤ ꯕꯦꯔꯟꯗꯥꯗ ꯍꯦꯛ ꯍꯦꯛ ꯄꯣꯊꯥꯕ ꯃꯐꯝ ꯑꯁꯤꯗ ꯁꯦꯟꯗ꯭ꯔꯥꯡ ꯑꯁꯤꯁꯨ ꯍꯦꯛ ꯍꯦꯛ ꯇꯣꯡꯂꯝꯃꯤ꯫ ꯁꯦꯟꯗ꯭ꯔꯥꯡ ꯑꯁꯤꯅ ꯃꯐꯝ ꯑꯁꯤꯗꯒꯤ ꯄꯥꯏꯊꯣꯛꯂꯝꯗꯥꯏꯗ ꯕꯥꯏ ꯕꯥꯏ ꯌꯣꯔ ꯃꯦꯖꯦꯁꯇꯤ ꯍꯥꯏꯔꯝꯃꯤ꯫ ꯅꯣꯡꯃ ꯀꯣꯅꯨꯡꯒꯤ ꯂꯟ ꯊꯨꯝ ꯄꯥꯅꯕ ꯅꯨꯄꯥꯗꯨꯅ ꯅꯤꯡꯊꯧꯒꯤ ꯁꯅꯥ ꯂꯨꯄꯥ ꯑꯃꯁꯨꯡ ꯁꯦꯜ ꯃꯌꯦꯛ ꯆꯥꯟꯗꯤꯁꯤꯡꯗꯣ ꯕꯦꯔꯟꯗꯥꯗ ꯄꯨꯊꯣꯛꯇꯨꯅ ꯊꯝꯂꯝꯃꯤ꯫ ꯁꯦꯟꯗ꯭ꯔꯥꯡ ꯑꯗꯨꯅ ꯃꯐꯝ ꯑꯗꯨꯗ ꯄꯥꯏꯊꯔꯝꯃꯤ ꯑꯗꯨꯒ ꯃꯆꯤꯟꯅ ꯑꯄꯤꯛꯄ ꯀꯣꯔꯤꯒꯤ ꯁꯦꯜ ꯃꯌꯦꯛ ꯑꯃ ꯆꯤꯛꯂꯗꯨꯅ ꯃꯀꯣꯟꯗ ꯄꯥꯏꯁꯤꯟꯈꯤꯔꯝꯃꯤ꯫ ꯂꯜ ꯊꯨꯝ ꯄꯥꯅꯕ ꯅꯨꯄꯥꯗꯨꯅ ꯌꯦꯡꯁꯤꯟꯕ ꯂꯣꯏꯔꯕ ꯃꯇꯨꯡꯗ ꯅꯤꯡꯊꯧ ꯑꯃꯁꯨꯡ ꯃꯍꯥꯔꯥꯅꯤꯅ ꯍꯥꯟꯅꯒꯤ ꯃꯐꯝꯗꯨꯗ ꯄꯣꯊꯥꯔꯤꯉꯩꯗ ꯁꯦꯟꯗ꯭ꯔꯥꯡ ꯑꯗꯨꯅ ꯃꯅꯥꯛ ꯑꯗꯨꯋꯥꯏꯗ ꯇꯣꯡꯂꯒ ꯈꯣꯡꯂꯗꯨꯅ ꯍꯥꯏꯔꯝꯃꯤ, ꯑꯩꯅ ꯑꯩꯒꯤ ꯏꯍꯨꯝꯗ ꯁꯦꯜ ꯃꯌꯦꯛ ꯂꯩ ꯑꯗꯨꯒ ꯅꯤꯡꯊꯧꯒꯤ ꯄꯩꯁꯥ ꯊꯝꯐꯝꯗꯁꯨ ꯄꯩꯁꯥ ꯂꯩ꯫ ꯑꯩ ꯅꯤꯡꯊꯧꯒꯨꯝꯅ ꯏꯅꯥꯛ ꯈꯨꯟꯗ꯭ꯔꯤꯕꯔꯥ? ꯅꯤꯡꯊꯧ ꯑꯃꯁꯨꯡ ꯃꯍꯥꯔꯥꯅꯤꯅ ꯍꯥꯏꯔꯤꯕꯗꯣ ꯇꯥꯔꯝꯃꯤ꯫ ꯃꯤꯅꯥꯏꯁꯤꯡꯗꯨꯅꯁꯨ ꯇꯥꯔꯝꯃꯤ꯫ ꯅꯤꯡꯊꯧꯅ ꯎꯆꯦꯛ ꯑꯁꯤꯒꯤ ꯐꯥꯒꯤ ꯑꯁꯤ ꯀꯔꯤꯅꯣ ꯍꯥꯏꯕ ꯈꯪꯂꯝꯗꯦ꯫ ꯃꯊꯪꯒꯤ ꯅꯨꯃꯤꯠꯇ ꯅꯤꯡꯊꯧꯅ ꯗꯔꯕꯥꯔꯗ ꯐꯝꯂꯤꯉꯩꯗ ꯑꯄꯤꯛꯄ ꯁꯦꯟꯗ꯭ꯔꯥꯡ ꯑꯗꯨꯅ ꯐꯖꯅ ꯂꯩꯇꯦꯡ ꯇꯧꯔꯕ ꯌꯨꯝꯕꯤ ꯑꯗꯨꯗ ꯇꯣꯡꯂꯗꯨꯅ ꯈꯣꯟꯖꯦꯜ ꯍꯧꯅ ꯍꯥꯏꯔꯝꯃꯤ, ꯑꯩꯒꯤ ꯏꯍꯨꯝꯗ ꯄꯩꯁꯥ ꯂꯩ ꯑꯗꯨꯒ ꯅꯤꯡꯊꯧꯒꯤ ꯄꯩꯁꯥ ꯊꯝꯐꯝꯗꯁꯨ ꯄꯩꯁꯥ ꯂꯩ꯫ ꯑꯩ ꯅꯤꯡꯊꯧꯒꯨꯝꯅ ꯏꯅꯥꯛ ꯈꯨꯟꯗ꯭ꯔꯤꯕꯔꯥ? ꯀꯣꯅꯨꯡꯒꯤ ꯑꯉꯝꯕꯁꯤꯡꯗꯣ ꯎꯆꯦꯛꯇꯨꯒꯤ ꯋꯥꯍꯩꯗꯣ ꯇꯥꯕꯗ ꯅꯣꯛꯂꯝꯃꯤ꯫ ꯑꯗꯨꯕꯨ ꯅꯤꯡꯊꯧꯗꯨꯗꯤ ꯃꯗꯣ ꯇꯥꯕꯗ ꯅꯨꯡꯉꯥꯏꯇꯕ ꯑꯃ ꯄꯣꯛꯂꯝꯃꯤ ꯑꯃꯁꯨꯡ ꯁꯥꯎꯅ ꯗꯔꯕꯥꯔꯗꯣ ꯊꯥꯗꯣꯛꯇꯨꯅ ꯆꯠꯈꯤꯔꯝꯃꯤ꯫ ꯅꯤꯡꯊꯧꯅ ꯃꯅꯨꯡꯒꯤ ꯀꯥꯗ ꯂꯥꯛꯂꯝꯃꯤ꯫ ꯃꯤꯅꯥꯏꯁꯤꯡꯅ ꯍꯨꯃꯥꯏ ꯍꯨꯝꯂꯝꯃꯤ ꯑꯃꯁꯨꯡ ꯊꯛꯅꯅꯕ ꯄꯤꯔꯝꯃꯤ꯫ ꯃꯍꯥꯔꯥꯅꯤ ꯑꯍꯜꯅ ꯃꯥꯒꯤ ꯀꯥꯗꯒꯤ ꯊꯣꯔꯛꯂꯝꯃꯤ ꯑꯃꯁꯨꯡ ꯅꯤꯡꯊꯧꯒ ꯎꯅꯔꯝꯃꯤ꯫ ꯅꯤꯡꯊꯧꯗꯣ ꯑꯁꯥꯎꯕꯒꯤ ꯐꯤꯕꯝꯗ ꯂꯩꯔꯝꯃꯤ ꯑꯃꯁꯨꯡ ꯐꯝꯊꯔꯝꯃꯤ꯫ ꯍꯥꯏꯔꯤꯕ ꯇꯥꯟꯖꯥ ꯑꯁꯤꯗ ꯁꯦꯟꯗ꯭ꯔꯥꯡꯗꯣ ꯅꯤꯡꯊꯧꯅ ꯂꯩꯔꯤꯕ ꯃꯅꯥꯛꯇꯨꯒꯤ ꯊꯣꯡꯗ ꯇꯣꯡꯂꯒ ꯍꯥꯏꯔꯝꯃꯤ, ꯆꯥꯟꯕꯤꯗꯨꯅ ꯑꯩꯒꯤ ꯋꯥꯁꯦ ꯇꯥꯕꯤꯌꯨ꯫ ꯅꯤꯡꯊꯧꯒꯤ ꯄꯩꯁꯥ ꯊꯝꯐꯝꯗ ꯄꯩꯁꯥ ꯂꯩꯕꯒꯨꯝꯅ ꯑꯩꯒꯤꯁꯨ ꯂꯩ꯫ ꯑꯗꯨ ꯑꯣꯏꯔꯕꯗꯤ ꯑꯩ ꯅꯤꯡꯊꯧꯒꯨꯝꯅ ꯏꯅꯥꯛ ꯈꯨꯟꯗ꯭ꯔꯤꯕꯔꯥ? ꯅꯤꯡꯊꯧꯅ ꯁꯥꯎꯔꯗꯨꯅ ꯃꯍꯥꯛꯅ ꯇꯣꯡꯂꯤꯕ ꯐꯦꯅꯥꯠ ꯑꯗꯨꯅ ꯁꯦꯟꯗ꯭ꯔꯥꯡ ꯑꯗꯨꯗ ꯊꯣꯝꯂꯝꯃꯤ꯫ ꯐꯦꯅꯥꯠꯇꯨꯅ ꯎꯆꯦꯛꯇꯗꯤ ꯄꯥꯟꯗꯗꯨꯅ ꯐꯖꯔꯕ ꯒ꯭ꯂꯥꯁ ꯑꯃꯗ ꯄꯥꯟꯕꯗꯒꯤ ꯒ꯭ꯂꯥꯁꯇꯣ ꯀꯥꯏꯔꯝꯃꯤ꯫ ꯎꯆꯦꯛꯇꯨꯅ ꯄꯥꯏꯊꯣꯔꯛꯂꯒ
खरा लापना थोंग अमदा तोंगलदुना हायरमी ताबियु चानबीदुना ताबियु निंगथौना फेना छतोकलगा सेंद्रांगदा थाबदा सेंद्रांगददी पांददना ग्लास थुगाइरे मीनाइसिंगना मदो ताबदा हौना नोकलमी अदुबु खोंजेलसिंग अदो मखोइना फाजिनजरमी सेंद्रांगदो पाइथोखिरमी निंगथौदो सावबु हेनगलक्लमी निंगथौना मीनाइदा सेंद्रांग महुमदगी पैसादो लौथोउनबा याथंग तौरमी मीनाइना महुमदगी पैसादो थिरमी अमसुंग पुरक्तुना निंगथौदा पिरमी निंगथौना पैसादो मागी फुरखाउदा हापचिलमी यामना थुना सेंद्रांग अदुना निंगथौ अमसुंग महारानीगी मनाक्ता पाइथरमी अदुगा हाइरमी तौबु ngamlaba थौना फबा निंगथौना आइगी पैसा हुरानख्रे मदो ताबदा निंगथौदो बुद्धि सममनरमी मथंगी नुमिता निंगथौना कोर्टा फमलिंगैदा सेंद्रांगदो पाइथरक्लमी अदुगा अंगम मथौसिंगना फमलिबा अदुदगी इराप लापतना युंबी मखोंग अमदा तोंगलदुना हाइरमी निंगथौगी अंगमबसिंग आइगे वासे ताबियु अचौबा निंगथौसिना आइगी पैसा हुरानख्रे मसिबु निंगथौ अमगी चप चाबु फजरबा मगुल्ला निंगथौगी अंगमबसिंगदो मदो ताबदा बुद्धि सममनरमी निंगथौदो नुंगाइतबा अमा फावरमी महाकना लानमीसिंग अदुदा सेंद्रांगदुबु फाननबा याथंग तौरमी लानमीसिंग अदुना सेंद्रांगदो कोयेंग येंगलमी नुमिदांग वाइरमदा सेंद्रांग अदुना महुमदा पाइसिलकपदा लानमीसिंग अदुना सेंद्रांगदो फारगा निंगथौगी मनाक्ता पुसिलक्लमी निंगथौदो यामना हराउरमी महाकना सेंद्रांग अदो महाक्की महारानी अहलदुदा पिरमी अदुगा याइथोक्लगा मागी चाकलेन चाबदा सोइदना चागनी हाइना हाइरमी निंगथौ अदुगी रानी कयामरुम लेरमी रानी सिंग अदुना सेंद्रांगदो मखोइ मसेल अमदगी अमदा पिनदुना पाइरमी अदुगा मिनुंगसी उल्लदुना हाइरमी अपिकपा नुंगसिरबा उसेक नंग ngasiदी निंगथौगी खयाता ताब तारेदो रानी सिंग अदुगी मनुंगदा ख्वाइदगी इतोन तोनबी रानी अदुदी खरा थौसा वसा गंदे अदुना सेंद्रांगदो लौबदा मकुत्तगी नानथोखिदुना पाइखिरमी रानी सिंग अदो यामना पाखतनरमी मखोइना पाइखरबा सेंद्रांगदो पीबा ngamlaroidawbanina यामना थुना थौरांग तौरमी मखोइना अपिकपा हंगोय अमा याइरमी अदुगा निंगथौगी चाननबा चाकलुकता हापलक्लमी निंगथौना यामना हराउरमी मथंगी अयुक्ता निंगथौना सिंहासनदा फमलिंगैदा सेंद्रांग अदुना निंगथौगी मनाक्ता तोंगदुना लाउना हाइरक्लमी आइगी वासे ताबियु अंगमबसिंग निंगथौना अयहाकपु याइथोक्लगा चाबा पामी अदुबु अयहाक चाबगी महुत्ता हंगोय ओइना चाख्रे मसिबु अचौ असांगी थबक नत्तबरा मसीना निंगथौ अदुबु यामना हेना सावहल्लमी सावमनखिबना दरबारदो थादोक्लमी अमसुंग मागी कोनुंग मनुंगी कादा लाक्लमी अदुगा सेंद्रांगी महुत्ता अयाइबा हंगोय पीबगी दमक रानी तरेतुगी मनातोंदो कक्ननबा हाइरमी याथंग अदो खुदक्ता पांगथोक्लमी निंगथौना अयिंगबा लैतबदुदा सेंद्रांग अदो लैबा ngamlamde मथंगी नुमिता सेंद्रांग अदुना दरबारदा लाक्लमी अदुगा खरा लापतकना लैरमी निंगथौ अदुना चटलिंगैदा सेंद्रांग अदुना थुना कोइना पाइरगा हाइरमी आइगी वासे ताबियु अंगमबसिंग निंगथौना आइबु चाबगी महुत्ता अयाइबा हंगोय चाख्रे अदुगा मदुगिदमक रानी तरेतकी मनातोन कख्रे सेंद्रांग अदुना अदुमना फागी ओइना करेमनरकपदु अंगमबसिंग अदो वा ngang थोक्लमदे अदुगा निंगथौ अदुदी तमथीना सावरमी निंगथौना मागी लानमीसिंग अदुदा सेंद्रांग अदो फादुना मथंगी नुमित्ता दरबारदा पुथोक्ननबा अकनबा याथंग तौरमी लानमीसिंग अदुना सेंद्रांगदो फाननबा कन्ना होनरमी अरोइबदा लानमीसिंग अदुना सेंद्रांग अदो फारे अदुगा निंगथौगी ममांगदा पोरक्लमी निंगथौना मिनाय अमदा इसिंग ग्लास अमा पोरक्नबा अदुगा अतोपा अमदना थांग पाइरगा सेम सादुना लैनबा याथंग तौरमी महाकना हाइरमी सेंद्रांग अदो इसिंग ग्लास अमगा लोइनना हिंगना चागनी अदुगा करिगुंबा सोइदुना
मचिंदगी पाइथोरक्पा नानथोरक्पा थोक्लबदी लानमीना मदो थांगना कक्कदबनी हाइना याथंग तौरमी निंगथौना इसिंग खरा थक्लबा मतुंगदा सेंद्रांग अदो मागी मचिंदा हापचिंदुना हिंगना योटननबा तौरमी खुदक्ता सेंद्रांग अदुना थूनम निंगथौ अदुगी नातोलोमदा फाउदोरक्लमी हई सिंगलबा लानमी अदुना निंगथौगी मनातोंदगी सेंद्रांग अदो पाइथोरक्पदो उरमी अमसुंग सेंद्रांग अदो तमना यानबदा निंगथौगी नातोन अदो कक्खिरमी सेंद्रांग अदुना दरबारदो कोइलै लैना पाइरदुना हाइरमी निंगथौना अइगी पैसा हुरानबगी हौजिक्ति करी थोक्ले महांगना अइबु याइरगा चागनी हाइबदुगी महुत्ता मागी रानीना हंगोय याइरगा पिजबदगी रानी तरेतकी मनातोनसु कक्खरे अइबुसु हिंगना चाबा पामबगी फोलना मसामक्की लानमीना मागी मनातोनसु कक्थत्खरे मिहौ चावबा नातोन याउदबा निंगथौ कयारक हन्ना वहाइसे हाइरदुना सेंद्रांग अदो अतोप्पा लैबाक अमदा पाइखिरमी।